ꯅꯪꯗꯤ ꯃꯐꯝꯁꯤꯡꯗꯣ ꯈꯪꯗ꯭ꯔꯣ? ꯍꯜꯂꯣ. ꯅꯪ ꯀꯥꯏ ꯂꯩꯒꯦ? ꯉꯥ ꯐꯥꯔꯤꯌꯦ. ꯀꯅꯥꯒ? ꯑꯩꯈꯣꯏ ꯃꯥꯒ. ꯍꯌꯦꯡ ꯑꯝꯇ ꯎꯅꯁꯤ. ꯑꯩꯈꯣꯏꯅꯤ ꯍꯦꯛ ꯎꯅꯕꯝꯗꯣ ꯑꯗ ꯅꯨꯡꯗꯥꯡꯋꯥꯏꯔꯝ ꯂꯥꯛꯑꯣ. ꯊꯝꯃꯒꯦ ꯑꯗꯨꯗꯤ. ꯀꯅꯥꯅꯣ? ꯅꯪꯒꯤ ꯕꯣꯏꯐ꯭ꯔꯦꯟꯂꯣ? ꯀꯔꯥꯏꯗꯩ ꯕꯣꯏꯐ꯭ꯔꯦꯟꯅꯣꯗ? ꯑꯩꯈꯣই ꯇꯥꯃꯣ ꯌꯥꯏꯅꯦ. ꯅꯪꯒ ꯉꯔꯥꯡ ꯆꯠꯃꯤꯟꯅꯈꯤꯕ ꯅꯨꯄꯥꯗꯣ ꯀꯅꯥꯅꯣ? ꯀꯅꯥꯅꯣ ꯍꯥꯏꯁꯤꯕꯣ? ꯑꯩꯒ ꯆꯠꯃꯤꯟꯅꯕ ꯍꯥꯏꯕꯣ? ꯅꯪꯒ ꯒꯥꯔꯤ ꯇꯣꯡꯉꯒ ꯅꯨꯄꯥ ꯑꯃ ꯆꯠꯃꯤꯟꯅꯈ꯭ꯔꯤꯗꯨꯗꯤ. ꯑꯣ, ꯑꯗꯨꯗꯤ ꯑꯩꯈꯣꯏ ꯏꯝꯐꯥꯜ ꯅꯤꯅꯦꯒꯤ ꯃꯆꯥꯅꯦ. ꯐꯖꯕꯤ, ꯅꯪꯒ ꯂꯣꯏꯅꯔꯛꯏꯁꯦ ꯌꯥꯝ ꯀꯨꯏꯔꯕꯅꯤ. ꯅꯪꯅ ꯑꯣꯏꯗꯕ ꯉꯥꯡꯕꯁꯦ ꯑꯩ ꯌꯥꯝ ꯂꯥꯏꯅ ꯈꯪꯕ ꯉꯝꯃꯤ. ꯑꯩꯅ ꯍꯥꯏꯕꯗ ꯊꯥꯖꯗ꯭ꯔꯗꯤ ꯈꯪꯗ꯭ꯔꯦ. ꯑꯩꯅ ꯍꯥꯏꯁꯤꯗꯤ ꯑꯁꯦꯡꯕꯅꯤ. ꯐꯔꯦ, ꯅꯪꯅ ꯑꯩꯕꯨ ꯇꯁꯦꯡꯅ ꯅꯨꯡꯁꯤꯕ ꯑꯣꯏꯔꯗꯤ ꯍꯧꯖꯤꯛꯃꯛ ꯆꯦꯜꯂꯁꯤ. ꯑꯗꯨꯒꯤꯗꯤ ꯃꯇꯝ ꯌꯥꯝ ꯋꯥꯠꯂꯦ. ꯑꯩ ꯊꯕꯛ ꯑꯃ ꯇꯧꯈꯤꯒꯦ. ꯊꯕꯛ ꯇꯧꯗ꯭ꯔꯗꯤ ꯑꯩꯈꯣꯏꯅꯤꯁꯦ ꯊꯨꯡꯅꯔꯣꯏ ꯁꯤꯔꯕ? ꯑꯩꯈꯣꯏꯅ ꯌꯨꯝ ꯄꯥꯜꯂꯒ ꯀꯩꯗꯧꯔꯒ ꯆꯥꯗꯣꯔꯤꯒꯦ? ꯑꯩ ꯅꯨꯄꯥꯅꯦ. ꯃꯗꯨ ꯄꯨꯝꯅꯃꯛ ꯉꯝꯅꯕ ꯑꯩ ꯂꯣꯏ ꯍꯣꯠꯅꯒꯅꯤ. ꯑꯣ, ꯃꯤꯒꯤ ꯃꯍꯨꯠ ꯁꯤꯟꯕ ꯑꯣꯖꯥ ꯃꯆꯥꯗꯨꯅ ꯌꯥꯗꯣꯔꯤꯕꯣ? ꯐꯖꯕꯤ, ꯑꯩꯁꯨ ꯊꯕꯛ ꯑꯃ ꯐꯪꯅꯕ ꯍꯥꯏꯗꯅ ꯑꯦꯛꯖꯥꯝ ꯊꯥꯗꯨꯅ ꯀꯟꯅ ꯍꯣꯠꯅꯔꯤ. ꯃꯁꯤ ꯄꯨꯝꯅꯃꯛꯁꯦ ꯅꯪꯒꯤꯗꯃꯛꯇꯅꯤ. ꯅꯪꯕꯨ ꯅꯨꯡꯁꯤꯔꯨꯕꯒꯤꯅꯤ. ꯐꯖꯕꯤ, ꯑꯩꯒꯤ ꯊꯃꯣꯏꯗ ꯇꯥꯔꯤꯕ ꯅꯪꯒꯤ ꯁꯛꯇꯝꯁꯦ ꯀꯩꯗꯧꯅꯨꯡꯗꯁꯨ ꯀꯣꯛꯂꯣꯏ. ꯉꯁꯤꯗꯤ ꯅꯪꯕꯨ ꯄꯨꯗꯨꯅ ꯆꯠꯀꯦ ꯈꯜꯂꯤ. ꯗꯥꯅꯤꯡꯊꯦꯝ, ꯑꯩꯁꯨ ꯅꯪꯕꯨ ꯅꯨꯡꯁꯤ. ꯑꯗꯨꯕꯨ ꯉꯁꯤꯃꯛ ꯆꯦꯟꯕꯗꯤ ꯈꯔ ꯊꯨꯃꯟꯕ꯭ꯔꯥꯅ ꯈꯜꯂꯦ. ꯅꯣꯡꯃ ꯐꯖꯅ ꯍꯥꯏꯅꯔꯒ ꯆꯦꯟꯁꯦ. ꯑꯩꯁꯨ ꯈꯪꯉꯤ ꯅꯪꯒꯤ ꯊꯃꯣꯏꯗ ꯇꯥꯔꯤꯕ ꯑꯩꯒꯤ ꯁꯛꯇꯝꯗꯣ ꯃꯃꯤ ꯁꯥꯝꯈ꯭ꯔꯦ. ꯃꯁꯤ ꯄꯨꯝꯅꯃꯛ ꯑꯩꯅ ꯂꯥꯏꯔꯕ ꯃꯆꯥ ꯑꯣꯏꯔꯨꯕꯅꯅꯤ. ꯃꯗꯨꯅ ꯃꯔꯝ ꯑꯣꯏꯔꯒ ꯑꯩꯈꯣꯏꯅꯤꯒꯤ ꯃꯔꯛꯇ ꯂꯩ ꯑꯃ ꯆꯤꯡꯈꯤꯗ꯭ꯔꯥ ꯄꯥꯈꯠꯆꯩ. ꯌꯥꯝ ꯍꯦꯟꯖꯟꯅꯁꯨ ꯈꯜꯂꯨꯅꯨꯗ. ꯑꯩ ꯅꯪꯒꯤꯗꯃꯛꯇ ꯂꯦꯞꯄꯤꯌꯦ. ꯑꯩꯒꯤꯗꯃꯛ ꯂꯦꯞꯄꯤꯔꯗꯤ ꯍꯧꯖꯤꯛꯃꯛ ꯆꯠꯁꯤꯜꯂꯣ. ꯉꯥꯏꯈꯣ, ꯈꯨꯠꯁꯦ ꯊꯥꯗꯣꯛꯑꯣꯕ. ꯍꯦ, ꯅꯣꯏ ꯇꯩꯗꯣ ꯀꯩꯅꯣ? ꯍꯦ, ꯅꯈꯨꯠꯇꯨ ꯊꯥꯗꯣꯛ. ꯍꯦ, ꯊꯥꯗꯣꯛꯑꯗꯤ ꯊꯥꯗꯣꯛꯎꯗꯅ. 이베마, 그이노 낭 떨어미시보. ꯑꯁꯨꯝ ꯆꯥꯎꯈꯠꯂ ꯃꯇꯝꯁꯤꯗ ꯅꯪꯅ ꯑꯩꯒꯤ ꯏꯆꯥꯁꯤ ꯐꯥꯅꯕ ꯍꯣꯠꯅꯔꯤꯕꯅꯤꯅꯦ. ꯄꯥꯕꯨꯡ, ꯍꯦ, ꯇꯨꯝꯂꯤꯌꯨ. ꯅꯪꯒꯨꯝꯕ ꯄꯤꯇꯠ ꯄꯥꯇꯠꯄ ꯂꯥꯏꯔꯕ ꯏꯃꯨꯡꯒꯤ ꯃꯆꯥꯗ ꯑꯩꯒꯤ ꯏꯆꯥꯅꯨꯄꯤ ꯊꯥꯖꯒꯗꯕ ꯅꯠꯇꯦꯅꯦ. 헤, 이붕아, 이자세 마탄따네. 아두기수 마탁다 루나 떨어가 탐자리바. 마뜩 바바 싸다나네. 타람게 칸가누 칸가브라. ꯑꯩ ꯐꯖꯕꯤꯕꯨ ꯐꯥꯕ ꯅꯠꯇꯦ. ꯏꯕꯥꯅꯤ ꯈꯪꯅꯖꯕ ꯀꯨꯏꯔꯕꯅꯤ. 앙앙능 라이르바 빠따바시 나트라디 레이자드라보나. 하, 캄바 토이비니 싫어. 아두기 마땀도 아 타이너기. 이나마, 아이 앙앙 아니시다네. 와 카라타 한게. 이붕아, 낭나 아이코이 베마시가네. 누시나바 꾸이리 하이라바니네. 아이 이자누피다 한가니. 마나 까리굼바네. 낭부 누시 하이락라바디. nga시 막지엘로. 아이코이네네. 아판바 가이쇼 피로이. 헤이, 까이노 너는 앙입도. 낭 뭉아로브로. 누시나바 하이바세. 땀방엄바 나티에. 마코이 아니세 따생나 누시나바 오이라바디. 자웅나 루홍비바나 파트로 타모. 헤, 마도 어톡다바니. 이자나 아파바 누파다 레이키베도 아두니 마마 마파 오이바싱나 파미바세. पामे हाइदुनसु अपाम खुदिंगमक थुंगनी हाइबा लेते इनामा निंथेम नंग फजबिगी अपाम खुदिंगमक नंग पांथोकपा ngамगद्रा यागनी नेने फजबिया नंग निंथेमगा चेलगा लुहोंगबा पामाबा नत्रा हायो मि नंगबो